ꯕꯤꯁꯃꯤꯜꯂꯥꯍꯤꯔ ꯔꯍꯃꯥꯅꯤꯔ ꯔꯍꯤꯝ꯫ ꯃꯨꯍꯇꯔꯝ ꯍꯖꯔꯥꯠ, ꯉꯁꯤ ꯑꯩꯈꯣꯏꯅ ꯅꯩꯅꯒꯗꯧꯔꯤꯕ ꯃꯁꯂꯥ ꯑꯁꯤ ꯑꯗꯨꯒꯨꯝꯂꯕ ꯔꯣꯖꯥ ꯍꯦꯜꯂꯤꯕꯤ ꯅꯨꯄꯤꯁꯤꯡꯒꯤꯗꯃꯛꯇ ꯌꯥꯝꯅ ꯃꯔꯨꯑꯣꯏꯕ, ꯈꯪꯗꯕ ꯌꯥꯗ꯭ꯔꯕ ꯑꯗꯨꯒꯨꯝꯂꯕ ꯃꯁꯂꯥ ꯑꯃꯒꯤ ꯃꯇꯥꯡꯗꯅꯤ꯫ ꯑꯩꯈꯣꯏꯅ ꯅꯩꯅꯒꯗꯧꯔꯤꯕ ꯃꯁꯂꯥ ꯑꯁꯤ ꯌꯥꯝꯅ ꯀꯨꯞꯄ ꯃꯁꯂꯥꯅꯤ, ꯅꯨꯄꯤ ꯈꯨꯗꯤꯡꯃꯛꯇ ꯊꯣꯛꯄ ꯃꯁꯂꯥꯅꯤ, ꯑꯗꯨꯒ ꯌꯥꯝꯅꯁꯨ ꯇꯣꯏꯅ ꯍꯪꯂꯛꯄ ꯃꯁꯂꯥꯅꯤ꯫ ꯀꯔꯝꯕ ꯃꯁꯂꯥꯅꯣ ꯍꯥꯏꯕ ꯃꯇꯝꯗ, ꯑꯩꯈꯣꯏꯒꯤ ꯔꯣꯖꯥꯒꯤ ꯍꯥꯂꯠꯇ ꯃꯦꯁ ꯂꯥꯛꯑꯒꯗꯤ ꯀꯔꯤ ꯇꯧꯒꯅꯤ? ꯀꯔꯤꯒꯨꯝꯕ ꯑꯩꯈꯣꯏꯅ ꯔꯣꯖꯥ ꯍꯦꯜꯂꯤꯉꯩ ꯃꯔꯛꯁꯤꯗ ꯑꯩꯈꯣꯏꯒꯤ ꯐꯠꯇꯕ ꯅꯥꯄꯥꯛ ꯍꯥꯏꯔꯤꯕ ꯏ, ꯃꯦꯁ ꯍꯥꯏꯔꯤꯕ ꯄꯣꯠꯁꯛ ꯑꯁꯤ ꯂꯥꯛꯑꯒꯗꯤ ꯑꯩꯈꯣꯏ ꯀꯔꯤ ꯇꯧꯒꯅꯤ? ꯑꯩꯈꯣꯏ ꯆꯥꯒꯗ꯭ꯔꯥ, ꯊꯛꯀꯗ꯭ꯔꯥ, ꯅꯠꯇ꯭ꯔꯒꯅ ꯏꯐꯇꯥꯔ ꯃꯇꯝ ꯌꯧꯗ꯭ꯔꯤ ꯐꯥꯎꯕ ꯆꯥꯗꯕꯤꯗ ꯂꯩꯒꯗ꯭ꯔꯥ? ꯑꯃꯁꯨꯡ ꯔꯣꯖꯥꯒꯤ ꯍꯥꯂꯠꯇ ꯑꯩꯒꯤ ꯍꯛꯆꯥꯡꯁꯦ ꯁꯦꯡꯈ꯭ꯔꯦ, ꯑꯩꯒꯤ ꯃꯦꯁꯁꯦ ꯂꯦꯞꯈ꯭ꯔꯦ, ꯍꯥꯏꯕꯗꯤ ꯔꯝꯖꯥꯟ ꯊꯥꯒꯤ ꯔꯣꯖꯥꯒꯤ ꯃꯇꯝꯁꯤꯗ, ꯅꯨꯡꯊꯤꯟꯁꯤꯗ ꯑꯩꯒꯤ ꯃꯦꯁꯁꯦ ꯂꯦꯞꯈ꯭ꯔꯦ, ꯑꯩ ꯏꯔꯨꯖꯕ ꯇꯥꯔꯦ, ꯑꯗꯨ ꯑꯣꯏ ꯇꯥꯔꯒꯗꯤ ꯑꯗꯨꯒꯤ ꯃꯇꯨꯡ ꯑꯗꯨꯗ ꯑꯩ ꯀꯔꯝꯕ ꯍꯥꯂꯠꯇ ꯂꯩꯒꯅꯤ? ꯑꯗꯨꯒ ꯃꯨꯁꯇꯍꯥꯖꯥ ꯅꯨꯄꯤꯁꯤꯡꯁꯤꯅ ꯔꯣꯖꯥ ꯍꯦꯟꯒꯗ꯭ꯔꯥ, ꯅꯃꯥꯖ ꯁꯣꯟꯒꯗ꯭ꯔꯥ, ꯀꯔꯝꯕ ꯑꯃꯜ ꯇꯧꯒꯗꯧꯔꯤꯕꯅꯣ ꯍꯥꯏꯕꯒꯤ ꯃꯇꯥꯡꯗꯅꯦꯕ ꯉꯁꯤ ꯑꯩꯈꯣꯏꯅ ꯆꯥꯎꯔꯥꯛꯄ ꯈꯟꯅꯒꯗꯧꯔꯤꯕ, ꯅꯩꯅꯒꯗꯧꯔꯤꯕꯁꯤ꯫ ꯃꯨꯍꯇꯔꯃꯥ ꯈꯋꯥꯇꯤꯟ, ꯑꯍꯥꯟꯕꯗ ꯑꯩꯈꯣꯏꯅ ꯅꯩꯅꯒꯗꯧꯔꯤꯕꯁꯤ, ꯔꯣꯖꯥꯒꯤ ꯍꯥꯂꯠꯇ ꯀꯔꯤꯒꯨꯝꯕ ꯃꯦꯁ ꯂꯥꯛꯑꯒꯗꯤ ꯔꯣꯖꯥ ꯀꯥꯏꯒꯗ꯭ꯔꯥ? ꯔꯣꯖꯥ ꯀꯥꯏꯔꯒꯗꯤ ꯑꯩꯈꯣꯏ ꯀꯔꯤ ꯇꯧꯒꯗꯧꯔꯤꯕꯅꯣ? ꯃꯁꯤꯒꯤ ꯃꯁꯂꯥꯁꯤꯒꯤ ꯃꯇꯥꯡꯗ ꯍꯥꯏꯔꯤꯕꯁꯤ, ꯀꯔꯤꯒꯨꯝꯕ ꯔꯣꯖꯥꯒꯤ ꯍꯥꯂꯠꯇ ꯃꯦꯁ ꯂꯥꯛꯑꯦ, ꯑꯩꯈꯣꯏꯒꯤ ꯐꯠꯇꯕ ꯏ ꯑꯁꯤ ꯂꯥꯛꯑꯕ, ꯑꯗꯨ ꯑꯣꯏ ꯇꯥꯔꯒꯗꯤ ꯔꯣꯖꯥ ꯁꯨꯡꯁꯣꯏ ꯁꯣꯏꯗꯅꯃꯛꯀꯤ ꯀꯥꯏꯒꯅꯤ꯫ ꯔꯣꯖꯥ ꯀꯥꯏꯔꯕꯅꯤꯅ ꯑꯩꯈꯣꯏ ꯆꯥꯕ ꯊꯛꯄ ꯑꯗꯨꯝ ꯇꯧꯕ ꯌꯥꯔꯦ꯫ ꯆꯥꯍꯦ ꯖꯣꯍꯔ ꯃꯃꯥꯡꯗ ꯃꯦꯁ ꯂꯥꯛꯄ ꯑꯣꯏꯒꯦꯔꯥ, ꯖꯣꯍꯔ ꯃꯇꯨꯡꯗ ꯃꯦꯁ ꯂꯥꯛꯄ ꯑꯣꯏꯒꯦꯔꯥ, ꯃꯦꯁ ꯍꯦꯛ ꯂꯥꯛꯑꯕ ꯔꯣꯖꯥ ꯀꯥꯏꯔꯦ, ꯑꯩꯈꯣꯏꯅ ꯆꯥꯕ ꯊꯛꯄ ꯑꯗꯨꯝ ꯇꯧꯕ ꯌꯥꯔꯦ꯫ ꯑꯩꯈꯣꯏꯒꯤ ꯑꯋꯥꯝꯁꯤꯡꯒꯤ ꯃꯔꯛꯇ ꯆꯠꯅꯕꯤ ꯑꯃ ꯂꯩꯔꯤꯗꯅ, ꯀꯔꯤꯒꯨꯝꯕ ꯖꯣꯍꯔ ꯃꯃꯥꯡꯗ ꯃꯦꯁ ꯂꯥꯛꯑꯒꯗꯤ, ꯍꯛꯆꯥꯡ ꯁꯦꯡꯗ꯭ꯔꯒꯗꯤ, ꯑꯩꯈꯣꯏ ꯆꯥꯕ ꯊꯛꯄ ꯀꯩꯁꯨ ꯑꯀꯥꯏꯕ ꯂꯩꯇꯦ, ꯆꯥꯒꯗꯕꯅꯤ, ꯊꯛꯀꯗꯕꯅꯤ꯫ ꯀꯔꯤꯒꯨꯝꯕ ꯖꯣꯍꯔ ꯃꯇꯨꯡꯗ ꯃꯦꯁꯁꯤ ꯂꯥꯛꯑꯦ, ꯑꯩꯒꯤ ꯍꯛꯆꯥꯡꯁꯤ ꯁꯦꯡꯗ꯭ꯔꯦ, ꯑꯗꯨ ꯑꯣꯏ ꯇꯥꯔꯒꯗꯤ ꯔꯣꯖꯥꯗꯤ ꯀꯥꯏꯔꯦ꯫ ꯀꯥꯏꯔꯒꯁꯨ ꯑꯩꯈꯣꯏ ꯖꯕ ꯇꯛꯀꯤ ꯏꯐꯇꯥꯔ ꯃꯇꯝ ꯑꯣꯏꯗ꯭ꯔꯤ ꯐꯥꯎꯕ ꯀꯔꯤꯒꯨꯝꯕ ꯄꯣꯠꯁꯛ ꯑꯃ ꯐꯥꯎꯕ ꯆꯥꯗꯕꯤꯗ ꯂꯩꯒꯅꯤ ꯍꯥꯏꯔꯤꯕ ꯋꯥꯐꯝꯁꯤ ꯑꯔꯥꯟꯕꯅꯤ꯫ ꯃꯦꯁ ꯂꯥꯛꯑꯕꯅꯤꯅ ꯔꯣꯖꯥ ꯀꯥꯏꯔꯦ, ꯔꯣꯖꯥ ꯀꯥꯏꯔꯕꯅꯤꯅ ꯑꯩꯈꯣꯏ ꯆꯥꯒꯅꯤ, ꯊꯛꯀꯅꯤ, ꯑꯦꯅꯤ ꯃꯇꯝ ꯑꯃꯗ ꯃꯦꯁ ꯂꯥꯛꯄ ꯑꯣꯏꯔꯒꯁꯨ꯫ ꯇꯥꯔꯒꯁꯨ꯫ ꯑꯗꯨꯒ ꯁꯤꯒꯤ ꯃꯁꯂꯥꯁꯤꯒ ꯆꯞ ꯃꯥꯟꯅꯕ ꯃꯁꯂꯥ ꯑꯃꯅ ꯀꯔꯤꯅꯣ ꯍꯥꯏꯕ ꯃꯇꯝꯗ, ꯉꯁꯤ ꯑꯩ ꯁꯦꯍꯔꯤ ꯆꯥꯗ꯭ꯔꯦꯕ, ꯃꯦꯁ ꯂꯥꯛꯏꯑꯕ, ꯑꯩꯒꯤ ꯄꯦꯔꯦꯠꯀꯤ ꯃꯇꯝꯅꯤ, ꯃꯦꯁꯀꯤ ꯃꯇꯝꯅꯤꯅ ꯁꯦꯍꯔꯤꯁꯨ ꯍꯧꯍꯧꯗ꯭ꯔꯦꯕ, ꯔꯣꯖꯥ ꯍꯦꯟꯕꯒꯤ ꯋꯥꯈꯜꯂꯣꯟꯁꯨ ꯂꯩꯇ꯭ꯔꯦꯕ꯫ ꯑꯗꯨꯒ ꯀꯔꯤꯒꯨꯝꯕ ꯅꯣꯡꯉꯥꯜꯂꯕ ꯃꯇꯨꯡꯁꯤꯗ ꯑꯦꯅꯤ ꯃꯇꯝ ꯑꯃꯗ, ꯅꯨꯡꯊꯤꯟꯒꯤ ꯃꯇꯝ ꯑꯃꯗ ꯃꯥꯒꯤ ꯃꯦꯁꯁꯤ ꯂꯦꯞꯈ꯭ꯔꯦꯕ, ꯃꯁꯥꯁꯨ ꯈꯪꯉꯦꯕ ꯑꯩꯒꯤ ꯃꯦꯁ ꯑꯁꯤ ꯉꯁꯤ ꯑꯃꯁꯨꯡ ꯍꯧꯖꯤꯛꯁꯤ ꯂꯦꯞꯈ꯭ꯔꯦ꯫ ꯑꯁꯤꯒꯨꯝꯂꯕꯤ ꯅꯨꯄꯤꯁꯤꯡꯒꯤꯗꯃꯛꯇꯅꯦꯕ ꯁꯔꯤꯌꯠꯅ ꯍꯥꯏꯔꯤꯕꯁꯤ, ꯅꯪꯒꯤ ꯃꯊꯛꯇ ꯃꯦꯁ ꯂꯩꯔꯝꯕꯅꯤ, ꯔꯣꯖꯥ ꯂꯩꯔꯝꯗꯕꯅꯤ, ꯍꯧꯖꯤꯛꯇꯤ ꯃꯦꯁ ꯂꯦꯞꯈ꯭ꯔꯦ, ꯑꯗꯨ ꯑꯣꯏꯇꯥꯔꯒꯗꯤ ꯏꯔꯨꯖꯊꯣꯛꯑꯅꯤ, ꯍꯛꯆꯥꯡ ꯁꯦꯡꯅ ꯂꯩꯒꯅꯤ, ꯑꯗꯨꯒ ꯆꯥꯔꯣꯏ ꯊꯛꯑꯣꯏꯕ꯫ ꯔꯣꯖꯥ ꯍꯦꯜꯂꯤꯕ ꯃꯤꯁꯤꯡꯗꯨꯒꯤ ꯃꯑꯣꯡꯗ ꯅꯪꯁꯨ ꯏꯐꯇꯥꯔ ꯃꯇꯝ ꯑꯣꯏꯗ꯭ꯔꯤ ꯐꯥꯎꯕ ꯔꯣꯖꯥꯒꯤ ꯍꯥꯂꯠꯇ ꯂꯩꯕꯁꯤ ꯅꯪꯒꯤ ꯃꯊꯛꯇ ꯋꯥꯖꯤꯕꯅꯦꯅ ꯍꯥꯏꯔꯤꯑꯕ꯫ ꯁꯤꯒꯨꯝꯂꯕꯤ ꯅꯨꯄꯤꯁꯤꯡ, ꯖꯣ ꯃꯦꯁ ꯂꯦꯞꯈꯤꯕ ꯅꯨꯄꯤꯁꯤꯡꯒꯤꯗꯃꯛꯇꯅꯦꯕ ꯏꯐꯇꯥꯔ ꯃꯇꯝ ꯑꯣꯏꯗ꯭ꯔꯤ ꯐꯥꯎꯕ ꯀꯔꯤꯒꯨꯝꯕ ꯄꯣꯠꯁꯛ ꯑꯃ ꯐꯥꯎꯕ ꯆꯥꯔꯣꯏꯗꯕꯅꯤ, ꯊꯛꯑꯣꯏꯗꯕꯅꯤ, ꯔꯣꯖꯥꯗꯥꯔꯒꯤ ꯍꯥꯂꯠꯇ, ꯔꯣꯖꯥꯗꯥꯔꯒꯤ ꯃꯑꯣꯡꯗ ꯂꯩꯒꯗꯕꯅꯦꯅ꯫ ꯀꯔꯤ ꯃꯔꯝꯒꯤꯅꯣ ꯍꯥꯏꯕ ꯃꯇꯝꯗ, ꯃꯥꯒꯤ ꯃꯊꯛꯇꯁꯨ ꯔꯣꯖꯥ ꯐꯔꯁ ꯑꯣꯏꯔꯤꯕꯅꯦꯕ꯫ ꯍꯥꯏꯔꯤꯕ ꯅꯨꯃꯤꯠ ꯑꯁꯤꯗꯤ ꯃꯥꯒꯤ ꯃꯊꯛꯇ ꯔꯣꯖꯥ ꯑꯣꯏꯗ꯭ꯔꯒꯁꯨ, ꯔꯣꯖꯥꯒꯤ ꯑꯃꯁꯨꯡ ꯔꯝꯖꯥꯅꯨꯜ ꯃꯨꯕꯥꯔꯛꯀꯤ ꯊꯥꯁꯤꯒꯤ ꯑꯦꯍꯇꯔꯥꯝꯗ ꯏꯐꯇꯥꯔꯒꯤ ꯃꯇꯝ ꯑꯣꯏꯗ꯭ꯔꯤ ꯐꯥꯎꯕ ꯔꯣꯖꯥ ꯍꯦꯟꯕꯒꯤ ꯃꯑꯣꯡꯗ ꯆꯥꯗꯕꯤꯗ ꯊꯛꯇꯕꯤꯗ ꯂꯩꯒꯅꯤ ꯍꯥꯏꯕꯅꯤ꯫ ꯃꯁꯤꯒꯤ ꯃꯁꯂꯥꯁꯦ ꯑꯩꯈꯣꯏ ꯃꯨꯟꯅ ꯒ꯭ꯌꯥꯟ ꯇꯥꯃꯤꯟꯅꯁꯦꯕ꯫ ꯃꯃꯥꯡꯗ ꯄꯟꯈ꯭ꯔꯤꯕ ꯃꯁꯂꯥꯗꯨꯅ ꯁꯦꯍꯔꯤ ꯍꯧꯕ, ꯅꯤꯌꯠ ꯇꯧꯈꯤꯕ ꯔꯣꯖꯥ ꯍꯦꯟꯒꯅꯦꯅ, ꯑꯗꯨꯒ ꯔꯣꯖꯥꯒꯤ ꯍꯥꯂꯠꯇ ꯅꯨꯡꯊꯤꯟ ꯑꯦꯅꯤ ꯃꯇꯝ ꯑꯃꯗ ꯃꯦꯁ ꯂꯥꯛꯄꯅꯦꯕ꯫ ꯁꯤꯒꯤ ꯃꯇꯝꯁꯤꯗꯗꯤ ꯑꯦꯅꯤ ꯃꯇꯝ ꯑꯃꯗ ꯃꯥ ꯆꯥꯔꯁꯨ ꯊꯛꯑꯁꯨ ꯀꯩꯁꯨ ꯑꯀꯥꯏꯕ ꯂꯩꯇ꯭ꯔꯦꯕ꯫ ꯑꯗꯨꯒ ꯑꯃꯅ ꯀꯔꯤꯅꯣ ꯍꯥꯏꯕ ꯃꯇꯝꯗ, ꯃꯦꯁ ꯇꯧꯔꯤꯕ, ꯔꯣꯖꯥ ꯍꯦꯟꯒꯦ ꯍꯥꯏꯕꯒꯤ ꯋꯥꯈꯜꯂꯣꯟ ꯂꯩꯈꯤꯗꯕ, ꯅꯣꯡꯉꯥꯜꯂꯒ ꯃꯥꯒꯤ ꯃꯦꯁ ꯑꯁꯤ ꯂꯦꯞꯈꯤꯕ, ꯑꯗꯨ ꯑꯣꯏꯇꯥꯔꯒꯗꯤ ꯂꯦꯞꯈꯤꯕ ꯃꯇꯝꯗꯨꯗꯒꯤ ꯃꯍꯥꯛꯁꯤ ꯏꯔꯨꯖꯊꯣꯛꯑꯒ ꯔꯣꯖꯥꯗꯥꯔꯒꯤ ꯃꯑꯣꯡꯗ ꯏꯐꯇꯥꯔꯒꯤ ꯃꯇꯝ ꯐꯥꯎꯕ ꯂꯩꯕꯁꯤ ꯃꯥꯒꯤ ꯃꯊꯛꯇ ꯋꯥꯖꯤꯕꯅꯦꯕ꯫ ꯃꯁꯤꯒꯤ ꯃꯁꯂꯥꯁꯦ ꯑꯩꯈꯣꯏꯅ ꯒ꯭ꯌꯥꯟ ꯇꯥꯔꯕꯅꯤꯅ, ꯃꯁꯤꯒꯤ ꯃꯈꯥꯗ ꯑꯩꯈꯣꯏꯅ ꯅꯩꯅꯒꯗꯧꯔꯤꯕꯁꯤ, ꯑꯩꯈꯣꯏ ꯔꯣꯖꯥꯒꯤ ꯍꯥꯂꯠꯇ ꯃꯦꯁ ꯂꯥꯛꯑꯦ, ꯔꯣꯖꯥ ꯀꯥꯏꯔꯦ, ꯑꯩꯈꯣꯏ ꯔꯣꯖꯥ ꯍꯦꯟꯕ ꯌꯥꯗ꯭ꯔꯦ, ꯅꯃꯥꯖꯁꯨ ꯁꯣꯟꯕ ꯌꯥꯗ꯭ꯔꯦ, ꯀꯨꯔꯥꯟ ꯇꯤꯂꯥꯋꯠꯁꯨ ꯇꯧꯕ ꯌꯥꯗ꯭ꯔꯦ꯫ ꯑꯗꯨ ꯑꯣꯏꯇꯥꯔꯒꯗꯤ ꯑꯩꯈꯣꯏ ꯀꯔꯝꯕ ꯑꯃꯜꯅꯣ ꯇꯧꯒꯗꯣꯔꯤꯕꯁꯦ? ꯇꯁꯦꯡꯅꯃꯛꯀꯤ ꯑꯣꯏꯅ ꯃꯁꯤꯒꯤ ꯖꯃꯥꯅꯥꯁꯤꯗꯁꯨ ꯑꯗꯨꯒꯨꯝꯂꯕ ꯅꯨꯄꯤ ꯀꯌꯥꯅꯣꯕ ꯂꯩꯔꯤꯕꯁꯤ, ꯖꯣ ꯔꯣꯖꯥꯗꯤ ꯍꯦꯟꯅꯤꯡꯕ, ꯃꯥꯒꯤ ꯎꯖꯔꯒꯤ ꯃꯇꯨꯡ ꯏꯟꯅ ꯔꯣꯖꯥ ꯍꯦꯟꯕꯗꯤ ꯉꯝꯖꯗꯕ, ꯅꯃꯥꯖꯇꯤ ꯁꯣꯟꯅꯤꯡꯕ, ꯎꯖꯔꯒꯤ ꯃꯇꯨꯡ ꯏꯟꯅ ꯅꯃꯥꯖ ꯁꯣꯟꯕ ꯌꯥꯗꯕ, ꯀꯨꯔꯥꯟ ꯇꯤꯂꯥꯋꯠꯇꯤ ꯇꯧꯅꯤꯡꯕ, ꯎꯖꯔꯒꯤ ꯃꯇꯨꯡ ꯏꯟꯅ ꯀꯨꯔꯥꯟ ꯇꯤꯂꯥꯋꯠ ꯇꯧꯕ ꯉꯝꯖꯗꯕ, ꯌꯥꯖꯗꯕ, ꯑꯗꯨꯒꯨꯝꯂꯕ ꯀꯥꯡꯕꯨꯁꯤꯡꯒꯤꯗꯃꯛꯇ ꯀꯔꯤꯅꯣ ꯇꯧꯒꯗꯧꯔꯤꯕꯁꯦ ꯍꯥꯏꯕ ꯃꯇꯝꯗ, ꯇꯁꯦꯡꯅꯃꯛꯀꯤ ꯑꯣꯏꯅ ꯑꯩꯈꯣꯏꯒꯤ ꯎꯖꯔꯁꯤꯗꯤ ꯑꯜꯂꯥꯍꯒꯤ ꯃꯥꯏꯀꯩꯗꯒꯤ ꯂꯥꯛꯄꯅꯤ꯫ ꯑꯩꯈꯣꯏꯒꯤ ꯊꯃꯣꯏ ꯃꯅꯨꯡꯗꯗꯤ ꯇꯁꯦꯡꯅꯃꯛꯀꯤ ꯔꯝꯖꯥꯅꯨꯜ ꯃꯨꯕꯥꯔꯛꯀꯤ ꯊꯥ ꯃꯁꯥ ꯄꯨꯝꯅꯃꯛ ꯑꯁꯤ ꯔꯣꯖꯥ ꯍꯦꯟꯒꯅꯤꯅ ꯅꯤꯌꯠ ꯂꯩꯈꯤꯕꯅꯤꯅ, ꯔꯝꯖꯥꯅꯨꯜ ꯃꯨꯕꯥꯔꯛꯀꯤ ꯊꯥ ꯄꯨꯝꯅꯃꯛꯀꯤ ꯑꯜꯂꯥꯍ ꯇꯥꯂꯥꯅ ꯁꯋꯥꯕ ꯐꯪꯍꯟꯕꯤꯒꯅꯤ꯫ ꯃꯁꯤꯒꯤ ꯃꯈꯥ ꯇꯥꯔꯛꯄꯗ ꯑꯩꯈꯣꯏꯅ ꯇꯧꯕ ꯌꯥꯕ ꯑꯃꯜ ꯍꯥꯏꯔꯒꯗꯤ, ꯀꯨꯔꯥꯟ ꯇꯤꯂꯥꯋꯠ ꯇꯧꯕ ꯌꯥꯗ꯭ꯔꯦ, ꯅꯃꯥꯖ ꯁꯣꯟꯕ ꯌꯥꯗ꯭ꯔꯦ, ꯑꯗꯨꯒ ꯔꯣꯖꯥ ꯍꯦꯟꯕ ꯌꯥꯗ꯭ꯔꯦꯕ꯫ ꯔꯣꯖꯥꯁꯤꯗꯤ ꯆꯍꯤ ꯑꯃꯗ ꯑꯃꯈꯛꯇꯅꯦꯕ ꯂꯥꯛꯏꯕꯁꯦ꯫ ꯑꯗꯨꯅ ꯔꯝꯖꯥꯅꯨꯜ ꯃꯨꯕꯥꯔꯛꯀꯤ ꯊꯥꯁꯤ ꯂꯣꯏꯔꯕ ꯃꯇꯨꯡꯗꯨꯗ ꯑꯩꯈꯣꯏꯅ ꯔꯣꯖꯥ ꯍꯦꯟꯈꯤꯗꯕ, ꯑꯩꯒꯤ ꯍꯛꯆꯥꯡ ꯁꯦꯡꯈꯤꯗꯕ ꯅꯨꯃꯤꯠ ꯈꯔꯅꯤꯗꯣ ꯑꯗꯨꯒꯤ ꯀꯖꯥ ꯇꯧꯒꯅꯦꯕ꯫ ꯑꯗꯨꯒ ꯅꯃꯥꯖꯀꯤꯗꯤ ꯀꯖꯥ ꯂꯩꯇꯦ꯫ ꯑꯁꯨꯝ ꯇꯧꯗꯅ ꯀꯨꯔꯥꯟ ꯇꯤꯂꯥꯋꯠꯁꯨ ꯇꯧꯕ ꯌꯥꯗ꯭ꯔꯦꯕ꯫ ꯑꯗꯨ ꯑꯣꯏꯇꯥꯔꯒꯗꯤ ꯑꯩꯈꯣꯏ ꯀꯨꯔꯥꯟ ꯇꯤꯂꯥꯋꯠꯀꯤ ꯑꯇꯣꯞꯄꯗ ꯇꯁꯕꯤꯍ ꯂꯩꯔꯤ, ꯇꯍꯂꯤꯜ ꯂꯩꯔꯤ, ꯑꯩꯈꯣꯏ ꯗꯔꯨꯗ ꯁꯔꯤꯐ ꯀꯌꯥꯁꯨ ꯁꯣꯟꯕ ꯌꯥꯏ꯫ ꯁꯨꯝꯅꯈꯛꯀꯤ ꯑꯩꯈꯣꯏꯗ ꯌꯥꯗ꯭ꯔꯤꯕꯁꯤ ꯔꯣꯖꯥ ꯍꯦꯟꯕ, ꯅꯃꯥꯖ ꯁꯣꯟꯕ, ꯀꯨꯔꯥꯟ ꯇꯤꯂꯥꯋꯠ ꯇꯧꯕ, ꯁꯤꯒꯤ ꯑꯇꯣꯞꯄꯗ ꯑꯩꯈꯣꯏ ꯇꯁꯕꯤ ꯄꯥꯏꯔꯒ ꯇꯁꯕꯤ ꯆꯠꯄ ꯌꯥꯏ꯫ ꯑꯦꯅꯤ ꯇꯁꯕꯤ ꯑꯃ, ꯑꯐꯕ ꯗꯨꯋꯥ ꯀꯌꯥ ꯑꯗꯨꯝ ꯁꯣꯜꯂꯒ ꯂꯩꯕ ꯌꯥꯏ꯫ ꯗꯔꯨꯗ ꯁꯔꯤꯐ ꯀꯌꯥ ꯁꯣꯜꯂꯒ ꯂꯩꯕ ꯌꯥꯏ꯫ ꯏꯁꯇꯤꯒꯐꯥꯔ ꯇꯧꯔꯒ ꯂꯩꯕ ꯌꯥꯏ꯫ ꯑꯜꯂꯥꯍꯗ ꯗꯨꯋꯥ ꯇꯧꯕ ꯌꯥꯏ꯫ ꯇꯣꯕꯥ ꯇꯤꯂꯥ ꯇꯧꯕ ꯌꯥꯏ꯫ ꯁꯤꯁꯤꯡꯁꯦ ꯂꯣꯏꯅꯃꯛ ꯑꯩꯈꯣꯏ ꯃꯦꯖꯀꯤ ꯍꯥꯂꯠꯇ ꯇꯧꯕ ꯃꯇꯝꯗ ꯀꯩꯁꯨ ꯑꯀꯥꯏꯕ ꯂꯩꯇꯦ꯫ ꯃꯁꯤꯒꯤ ꯃꯈꯥ ꯇꯥꯔꯛꯄꯗ ꯃꯨꯁꯇꯍꯥꯖꯥ ꯅꯨꯄꯤ ꯈꯔ ꯑꯃꯁꯨ ꯂꯩꯔꯤꯑꯕ꯫ ꯍꯥꯏꯔꯤꯕ ꯅꯨꯄꯤꯁꯤꯡꯁꯦ ꯃꯇꯝ ꯆꯨꯞꯄꯗ ꯑꯗꯨꯝ ꯃꯦꯖ ꯑꯗꯨꯝ ꯇꯧꯔꯒ ꯂꯩꯕ, ꯍꯥꯏꯔꯤꯕ ꯐꯠꯇꯕ ꯏ ꯑꯁꯤ ꯑꯗꯨꯝ ꯊꯣꯛꯑꯒ ꯂꯩꯕ꯫ ꯃꯁꯤꯒꯤ ꯃꯁꯂꯥꯁꯤꯒꯤ ꯃꯇꯥꯡꯗ ꯃꯃꯥꯡꯗꯁꯨ ꯅꯩꯅꯈ꯭ꯔꯕꯅꯤ꯫ ꯃꯨꯁꯇꯍꯥꯖꯥ ꯀꯔꯥꯏꯕꯨ ꯀꯧꯕꯒꯦ? ꯃꯨꯁꯇꯍꯥꯖꯥ ꯍꯥꯏꯔꯤꯕꯁꯤ ꯀꯔꯤꯅꯣꯅ? ꯑꯗꯨꯒ ꯁꯤꯗ ꯑꯩꯈꯣꯏꯅ ꯆꯥꯎꯔꯥꯛꯄ ꯅꯩꯅꯒꯗꯧꯔꯤꯕꯁꯤ, ꯃꯨꯁꯇꯍꯥꯖꯥ ꯍꯥꯏꯔꯤꯕ ꯅꯨꯄꯤꯁꯤ ꯀꯔꯝꯕ ꯅꯨꯄꯤꯅꯣ ꯍꯥꯏꯕ ꯃꯇꯝꯗ, ꯃꯥꯒꯤ ꯃꯇꯝ, ꯃꯥꯒꯤ ꯄꯦꯔꯦꯠꯀꯤ ꯃꯇꯝ ꯂꯩꯔꯤꯕ, ꯃꯥꯒꯤ ꯄꯦꯔꯦꯠꯀꯤ ꯅꯨꯃꯤꯠ ꯃꯁꯤꯡꯗꯨ ꯑꯗꯨꯗꯒꯤ ꯍꯦꯟꯗꯣꯛꯑꯒ, ꯅꯨꯃꯤꯠ 10ꯅꯤ ꯍꯦꯟꯗꯣꯛꯑꯒ ꯂꯥꯛꯏꯕ ꯅꯨꯄꯤꯁꯤꯡꯗꯨꯕꯨ ꯃꯨꯁꯇꯍꯥꯖꯥ ꯍꯥꯏꯅ ꯈꯪꯅꯩꯌꯦꯕ꯫ ꯍꯥꯏꯕꯗꯤ ꯃꯥꯒꯤ ꯃꯃꯥꯡꯒꯤ ꯊꯥꯁꯤꯗ ꯅꯨꯃꯤꯠ 7ꯅꯤꯅꯦꯕ ꯃꯥꯒꯤ ꯃꯦꯖ ꯂꯥꯛꯏꯕꯁꯤ꯫ ꯑꯗꯨꯒ ꯍꯟꯗꯛꯀꯤ ꯊꯥꯁꯤꯗ ꯃꯥꯒꯤ ꯃꯦꯖꯁꯤ ꯂꯥꯛꯄ ꯍꯧꯕ ꯃꯇꯝꯁꯤꯗ ꯅꯨꯃꯤꯠ 7ꯅꯤ ꯍꯦꯟꯗꯣꯛꯈ꯭ꯔꯦ꯫ ꯅꯤꯄꯥꯟꯅꯤ ꯁꯨꯔꯦ, ꯃꯥꯄꯟꯅꯤ ꯁꯨꯕꯗ ꯂꯦꯞꯈ꯭ꯔꯦꯕ꯫ ꯑꯗꯨ ꯑꯣꯏꯇꯥꯔꯒꯗꯤ ꯁꯤ ꯃꯨꯁꯇꯍꯥꯖꯥ ꯍꯥꯏꯅ ꯍꯥꯏꯔꯣꯏꯌꯦꯕ꯫ ꯁꯤꯒꯤꯁꯤ ꯃꯥꯒꯤ ꯃꯦꯁꯀꯤ ꯅꯨꯃꯤꯠ ꯑꯗꯨ ꯆꯦꯟꯖ ꯇꯧꯈ꯭ꯔꯦ꯫ ꯑꯩꯒꯤ ꯃꯦꯁꯀꯤ ꯅꯨꯃꯤꯠ ꯃꯁꯤꯡ ꯍꯦꯟꯒꯠꯂꯛꯂꯦꯅ ꯈꯜꯂꯒ ꯁꯤ ꯂꯣꯏꯅꯃꯛ ꯍꯦꯖꯀꯤ ꯃꯅꯨꯡꯗ ꯆꯟꯒꯅꯤ꯫ ꯁꯤꯗ ꯑꯩꯈꯣꯏꯅ ꯅꯃꯥꯖ ꯁꯣꯜꯂꯣꯏ, ꯑꯗꯨꯒ ꯔꯣꯖꯥꯁꯨ ꯍꯦꯜꯂꯣꯏꯕ꯫ ꯑꯗꯨꯒ ꯑꯗꯨꯒꯨꯝꯂꯕ ꯅꯨꯄꯤ ꯈꯔꯁꯨ ꯂꯩꯔꯤꯑꯕ꯫ ꯃꯃꯥꯡꯒꯤ ꯊꯥꯗꯅ ꯅꯨꯃꯤꯠ 7ꯅꯤ ꯂꯥꯛꯑꯦ, ꯑꯗꯨꯒ ꯍꯟꯗꯛꯀꯤ ꯊꯥꯁꯤꯗ ꯂꯥꯛꯄ ꯃꯇꯝꯗꯅ ꯅꯨꯃꯤꯠ 8ꯅꯤ ꯁꯨꯔꯦ, ꯅꯨꯃꯤꯠ 9ꯅꯤ, ꯅꯨꯃꯤꯠ 10ꯅꯤꯁꯨ ꯁꯨꯔꯦꯕ꯫ ꯑꯗꯨꯒ ꯅꯨꯃꯤꯠ 11ꯅꯤ, 12ꯅꯤ, 13ꯅꯤ, ꯅꯨꯃꯤꯠ 10ꯒꯤ ꯃꯊꯛꯁꯤ ꯂꯥꯡꯈꯠꯈ꯭ꯔꯦꯕ꯫ ꯑꯗꯨ ꯑꯣꯏꯇꯥꯔꯒꯗꯤ ꯁꯨꯝꯅꯈꯛꯀꯤ ꯃꯃꯥꯡꯒꯤ ꯊꯥꯗ ꯅꯨꯃꯤꯠ 7ꯅꯤ ꯂꯥꯛꯈꯤꯕꯗꯣ, ꯑꯗꯨꯒꯤ ꯃꯦꯁ ꯃꯁꯤꯡꯗꯨ ꯈꯛꯇ ꯄꯥꯒꯅꯦꯕ꯫ ꯁꯤꯒꯤ ꯊꯥꯁꯤꯗꯁꯨ ꯑꯩꯒꯤ ꯃꯦꯁꯀꯤ ꯅꯨꯃꯤꯠ ꯃꯁꯤꯡꯁꯦ ꯁꯨꯝꯅꯈꯛꯀꯤ ꯅꯨꯃꯤꯠ 7ꯅꯤ ꯈꯛꯇꯅꯤ, ꯑꯇꯩꯁꯤꯡꯁꯤꯗꯤ ꯏꯁꯇꯤꯍꯥꯖꯥꯒꯤ ꯏꯅꯤ꯫ ꯑꯩꯒꯤ ꯍꯛꯆꯥꯡ ꯁꯦꯡꯗꯕꯗꯒꯤ, ꯑꯩꯒꯤ ꯍꯛꯆꯥꯡꯁꯤꯅ ꯐꯠꯇꯕꯗꯒꯤ, ꯑꯩꯒꯤ ꯍꯛꯆꯥꯡꯁꯤꯗ ꯑꯀꯥꯏꯕ ꯑꯃ ꯂꯩꯕꯗꯒꯤ, ꯄ꯭ꯔꯣꯕ꯭ꯂꯦꯝ ꯑꯃ ꯂꯩꯕꯗꯒꯤ ꯊꯣꯛꯂꯛꯄ ꯏꯅꯦꯅ ꯈꯟꯒꯅꯦꯕ꯫ ꯁꯤꯒꯤ ꯃꯔꯛꯁꯤꯗ ꯑꯩꯈꯣꯏꯅ ꯅꯃꯥꯖꯁꯨ ꯁꯣꯟꯒꯅꯤ, ꯅꯃꯥꯖ ꯃꯇꯝ ꯈꯨꯗꯤꯡꯒꯤ ꯋꯨꯖꯨ ꯇꯧꯔꯒ, ꯑꯗꯨꯒ ꯔꯣꯖꯥꯒꯤ ꯃꯇꯝꯗ ꯑꯣꯏꯇꯥꯔꯒꯗꯤ ꯁꯤꯒꯤ ꯅꯨꯃꯤꯠ 7ꯅꯤꯒꯤ ꯃꯊꯛꯇ ꯂꯥꯛꯈ꯭ꯔꯤꯕ ꯏ, ꯑꯩꯈꯣꯏꯅ ꯎꯈ꯭ꯔꯤꯕ ꯃꯦꯁꯁꯤꯡꯁꯦ, ꯁꯤꯒꯤꯁꯤꯗ ꯔꯣꯖꯥ ꯍꯦꯟꯒꯅꯦꯕ꯫ ꯃꯁꯤꯒꯤ ꯃꯁꯂꯥꯁꯤ ꯈꯤꯇꯪ ꯀꯨꯞꯄꯅꯤꯅ ꯑꯩꯈꯣꯏ ꯃꯨꯟꯅ ꯇꯥꯗꯕ ꯌꯥꯔꯣꯏ꯫ ꯑꯍꯥꯟꯕ ꯇꯥꯕ ꯃꯇꯝꯗ ꯒ꯭ꯌꯥꯟ ꯇꯥꯗ꯭ꯔꯦ, ꯑꯗꯨ ꯑꯣꯏꯇꯥꯔꯒꯗꯤ ꯑꯅꯤꯔꯛ ꯍꯜꯂꯒꯁꯨ ꯇꯥꯕꯤꯌꯨ꯫ ꯃꯁꯤꯗꯁꯨ ꯒ꯭ꯌꯥꯟ ꯇꯥꯗ꯭ꯔꯦ, ꯑꯗꯨ ꯑꯣꯏꯇꯥꯔꯒꯗꯤ ꯍꯩꯖꯀꯤ ꯃꯇꯥꯡꯗ ꯃꯃꯥꯡꯒꯤ ꯚꯤꯗꯤꯑꯣꯗ ꯅꯕꯤꯒꯤ ꯄꯩꯒꯥꯝ ꯍꯥꯏꯔꯤꯕ ꯆꯦꯅꯦꯜꯗꯨꯗ ꯅꯩꯅꯈ꯭ꯔꯕꯅꯤ꯫ ꯑꯩꯈꯣꯏ ꯑꯗꯨꯗꯒꯤ ꯃꯨꯟꯅ ꯇꯥꯃꯤꯟꯅꯁꯤ꯫ ꯃꯁꯤꯒꯤ ꯃꯈꯥ ꯇꯥꯔꯛꯄꯗ ꯃꯃꯥꯡꯗ ꯃꯁꯂꯥ ꯑꯃ ꯍꯥꯏꯒꯗꯕ ꯆꯤꯠꯊꯈꯤꯕ, ꯀꯔꯝꯕ ꯃꯁꯂꯥꯅꯣ ꯍꯥꯏꯕ ꯃꯇꯝꯗ, ꯀꯔꯤꯒꯨꯝꯕ ꯑꯩꯈꯣꯏꯅ ꯁꯦꯍꯔꯤꯁꯦ ꯍꯧꯍꯧꯗ꯭ꯔꯦ, ꯑꯗꯨ ꯑꯣꯏꯇꯥꯔꯒꯗꯤ ꯔꯣꯖꯥ ꯍꯦꯟꯒꯗ꯭ꯔꯥ? ꯃꯁꯤꯒꯤ ꯃꯇꯥꯡꯗ ꯀꯔꯤꯒꯨꯝꯕ ꯁꯣꯏꯗꯅ ꯁꯦꯍꯔꯤ ꯍꯧꯍꯧꯗ꯭ꯔꯦ, ꯑꯗꯨ ꯑꯣꯏꯇꯥꯔꯒꯗꯤ ꯔꯣꯖꯥ ꯍꯦꯟꯒꯅꯦꯕ꯫ ꯑꯩꯈꯣꯏ ꯔꯣꯖꯥ ꯀꯥꯏꯔꯣꯏꯕ꯫ ꯍꯧꯖꯤꯛꯇꯤ ꯑꯍꯤꯡ ꯁꯥꯡꯕ ꯃꯇꯝ, ꯅꯨꯡꯊꯤꯟ ꯇꯦꯟꯕ ꯃꯇꯝꯅꯤꯅ ꯁꯦꯍꯔꯤ ꯆꯥꯍꯧꯗ꯭ꯔꯒꯁꯨ ꯑꯩꯈꯣꯏꯅ ꯅꯨꯡꯗꯥꯡꯗ ꯆꯥꯈꯤꯕ ꯆꯥꯛꯇꯨꯅ ꯅꯨꯡꯊꯤꯟ ꯆꯨꯞꯄ ꯔꯣꯖꯥ ꯍꯦꯟꯕꯗ ꯍꯛꯆꯥꯡꯗ ꯀꯩꯁꯨ ꯑꯀꯥꯏꯕ ꯂꯩꯇꯕꯅꯤꯅ, ꯁꯦꯍꯔꯤ ꯆꯥꯍꯧꯗ꯭ꯔꯒꯁꯨ, ꯍꯧꯒꯠꯍꯧꯗ꯭ꯔꯒꯁꯨ ꯑꯩꯈꯣꯏ ꯔꯣꯖꯥꯗꯤ ꯍꯦꯟꯒꯅꯦꯕ꯫ ꯁꯦꯍꯔꯤ ꯍꯧꯒꯠꯅꯔꯤꯕꯁꯤꯗꯤ ꯁꯨꯝꯅꯈꯛꯀꯤ ꯅꯨꯡꯊꯤꯟꯗ ꯈꯔ ꯈꯖꯤꯛꯇꯪ ꯑꯣꯏꯔꯒꯁꯨ ꯑꯩꯈꯣꯏꯗ ꯔꯤꯀꯚꯔꯤ ꯑꯣꯏꯒꯗ꯭ꯔꯥ? ꯑꯃꯁꯨꯡ ꯁꯦꯍꯔꯤꯁꯤꯗꯤ ꯑꯜꯂꯥꯍꯒꯤ ꯔꯁꯨꯜꯒꯤ ꯁꯨꯟꯅꯠꯅꯤ, ꯁꯦꯍꯔꯤꯗ ꯕꯔꯀꯠ ꯂꯩꯅ ꯈꯜꯂꯒ ꯍꯧꯒꯠꯂꯒ ꯆꯥꯕ ꯉꯥꯛꯇꯅꯤ꯫ ꯑꯗꯨꯅ ꯑꯩꯈꯣꯏ ꯁꯦꯍꯔꯤ ꯆꯥꯍꯧꯗ꯭ꯔꯒꯁꯨ ꯔꯣꯖꯥ ꯍꯦꯟꯕ ꯃꯇꯝꯗ ꯀꯩꯁꯨ ꯑꯀꯥꯏꯕ ꯂꯩꯇꯦ꯫ ꯉꯁꯤ ꯑꯩꯈꯣꯏꯅ ꯅꯩꯅꯈ꯭ꯔꯤꯕꯁꯤꯗꯁꯨ ꯒ꯭ꯌꯥꯟ ꯇꯥꯕ ꯋꯥꯠꯂꯦ, ꯑꯗꯨ ꯑꯣꯏꯇꯥꯔꯒꯗꯤ ꯀꯣꯃꯦꯟꯗ ꯍꯥꯏꯕꯤꯔꯛꯎ꯫ ꯏꯟꯁꯥ ꯑꯜꯂꯥꯍꯨ ꯇꯥꯂꯥ ꯃꯈꯥ ꯇꯥꯔꯛꯄꯗ ꯁꯨꯡꯁꯣꯏ ꯁꯣꯏꯗꯅꯃꯛꯀꯤ ꯃꯁꯤꯒꯤ ꯃꯇꯥꯡꯗ ꯑꯃꯨꯛ ꯍꯜꯂꯒ ꯑꯩꯈꯣꯏ ꯅꯩꯅꯁꯤ꯫ ꯃꯁꯤꯒꯤ ꯃꯁꯂꯥ ꯑꯁꯤ ꯑꯩꯈꯣꯏ ꯅꯨꯄꯤ ꯈꯨꯗꯤꯡꯃꯛꯇ ꯑꯗꯨꯝ ꯊꯣꯛꯑꯒ ꯂꯩꯔꯕ ꯃꯁꯂꯥꯅꯤ꯫ ꯑꯗꯨꯅ ꯑꯩꯈꯣꯏ ꯄꯨꯝꯅꯃꯛ ꯒ꯭ꯌꯥꯟ ꯇꯥꯅ ꯍꯥꯏꯔꯤꯕ ꯃꯁꯂꯥꯁꯤ ꯈꯪꯃꯤꯟꯅꯁꯤ꯫ ꯑꯩꯈꯣꯏ ꯄꯨꯝꯅꯃꯛꯄꯨ ꯑꯜꯂꯥꯍ ꯇꯥꯂꯥꯅ ꯐꯖꯅ ꯒ꯭ꯌꯥꯟ ꯇꯥꯍꯟꯕꯤꯕ ꯑꯣꯏꯁꯅꯨ꯫ ꯑꯩꯅ ꯍꯥꯏꯈ꯭ꯔꯤꯕ ꯈꯔꯁꯤꯗꯁꯨ ꯑꯔꯥꯟꯕ ꯌꯥꯎꯔꯒꯁꯨ ꯑꯜꯂꯥꯍ ꯇꯥꯂꯥꯅ ꯃꯥꯐ ꯇꯧꯕꯤꯕ ꯑꯣꯏꯁꯅꯨ꯫ ꯑꯆꯨꯝꯕꯁꯤꯡꯗꯨꯗ ꯑꯩꯈꯣꯏ ꯄꯨꯝꯅꯃꯛ ꯑꯃꯜ ꯇꯧꯕ ꯉꯝꯕꯒꯤ ꯑꯜꯂꯥꯍꯅ ꯇꯧꯐꯤꯛ ꯄꯤꯅꯕꯤꯕ ꯑꯣꯏꯁꯅꯨ꯫